ꯇꯝꯄꯥꯛꯇ ꯀꯅꯥꯒꯨꯝꯕ ꯀꯨꯀꯤ ꯑꯃꯗ ꯀꯨꯝꯃꯛꯄ ꯌꯥꯔꯣꯏ ꯍꯥꯏꯗꯅ ꯉꯁꯤꯒꯤ ꯈꯣꯡꯆꯠꯁꯦ ꯃꯅꯤꯄꯨꯔ ꯊꯨꯒꯥꯏꯅꯕ ꯁꯤꯜꯂꯤꯕ ꯀꯨꯀꯤꯁꯤꯡꯒꯤ ꯃꯥꯌꯣꯛꯇ ꯆꯠꯄ ꯈꯣꯡꯆꯠꯅꯤ꯫ ꯃꯐꯝ ꯑꯁꯤꯗ ꯃꯌꯥꯝꯒꯤ ꯑꯣꯏꯕ ꯑꯄꯦꯟꯕ ꯃꯤꯐꯝ ꯑꯃ ꯄꯥꯡꯊꯣꯛꯇꯨꯅ ꯋꯥꯔꯦꯞ ꯂꯧꯔꯒ ꯃꯈꯥ ꯇꯥꯕ ꯈꯣꯡꯖꯪ ꯀꯌꯥ, ꯃꯦꯃꯣꯔꯦꯟꯗꯝ ꯀꯌꯥ, ꯑꯜꯇꯤꯃꯦꯇꯝ ꯀꯌꯥ ꯁꯤꯟꯊꯕꯒꯤꯗꯃꯛꯇ ꯃꯅꯤꯄꯨꯔꯒꯤ ꯉꯁꯤ ꯗꯤꯁꯦꯝꯕꯔꯒꯤ ꯇꯥꯡ 28, 2025, ꯏꯕꯨꯙꯧ ꯊꯥꯡꯖꯤꯡ ꯈꯨꯕꯝꯂꯦꯟ, ꯀꯧꯕ꯭ꯔꯨ ꯊꯣꯡꯕ꯭ꯔꯟꯂꯦꯟ, ꯁꯖꯤꯕꯨ ꯆꯩꯔꯥꯎ ꯆꯤꯡ ꯀꯥꯕ ꯌꯥꯍꯜꯂꯨ꯫ ꯒꯕꯔꯅꯔꯅ ꯄꯤꯈꯤꯕ ꯊꯥꯖꯕ ꯊꯕꯛꯇ ꯈꯨꯗꯛꯇ ꯑꯣꯟꯊꯣꯛꯀꯗꯣꯏꯅꯤ ꯍꯥꯏꯕ ꯏꯕꯨꯙꯧ ꯊꯥꯡꯖꯤꯡ ꯂꯩꯀꯣꯜꯗꯒꯤ ꯅꯨꯡꯊꯤꯜꯒꯤ ꯄꯨꯡ 1ꯗꯒꯤ ꯈꯣꯡꯁꯥꯜꯂꯛꯂꯒ ꯃꯣꯏꯔꯥꯡ ꯉꯥꯡꯈ ꯂꯩꯀꯥꯏꯗ ꯂꯩꯕ H ꯅꯤꯂꯃꯅꯤ ꯁ꯭ꯄꯣꯔꯠꯁ ꯀꯝꯄ꯭ꯂꯦꯛꯁꯇ ꯍꯧꯖꯤꯛ ꯑꯩꯈꯣꯏ ꯌꯧꯁꯤꯟꯖꯔꯛꯂꯦ꯫ ꯃꯁꯤꯗ ꯃꯤꯌꯥꯝꯒ ꯄꯨꯟꯅ ꯑꯩꯈꯣꯏ ꯋꯥꯔꯦꯞ ꯂꯧꯃꯤꯟꯅꯔꯀꯥꯟꯗ ꯑꯩꯈꯣꯏ ꯉꯁꯤꯒꯤ ꯃꯔꯤ ꯂꯩꯅꯕ ꯑꯊꯣꯔꯤꯇꯤꯁꯤꯡꯗ ꯑꯩꯈꯣꯏ ꯁꯕꯃꯤꯠ ꯇꯧꯖꯒꯗꯕ ꯑꯗꯨꯒꯤ ꯃꯤꯌꯥꯝꯒꯤ ꯈꯣꯡꯆꯠꯅꯤ꯫ ꯏꯕꯨꯙꯧ ꯊꯥꯡꯖꯤꯡ ꯈꯨꯕꯝꯂꯦꯟ ꯀꯥꯕ! ꯏꯕꯨꯙꯧ ꯊꯥꯡꯖꯤꯡ ꯈꯨꯕꯝꯂꯦꯟ ꯀꯥꯕ! ꯏꯕꯨꯙꯧ ꯀꯧꯕ꯭ꯔꯨ ꯈꯨꯕꯝꯂꯦꯟ ꯀꯥꯕ! ꯏꯕꯨꯙꯧ ꯀꯧꯕ꯭ꯔꯨ ꯈꯨꯕꯝꯂꯦꯟ ꯀꯥꯕ! ꯒꯕꯔꯅꯔꯅ ꯄꯤꯈꯤꯕ ꯊꯥꯖꯕ! ꯒꯕꯔꯅꯔꯅ ꯄꯤꯈꯤꯕ ꯊꯥꯖꯕ! ꯏꯕꯨꯙꯧ ꯊꯥꯡꯖꯤꯡ ꯈꯨꯕꯝ ꯀꯥꯕ! ꯏꯕꯨꯙꯧ ꯀꯧꯕ꯭ꯔꯨ ꯈꯨꯕꯝ ꯀꯥꯕ! ꯏꯕꯨꯙꯧ ꯀꯧꯕ꯭ꯔꯨ ꯈꯨꯕꯝ ꯀꯥꯕ! ꯒꯕꯔꯅꯔ ꯄꯤꯈꯤꯕ ꯊꯥꯖꯕ! ꯒꯕꯔꯅꯔ ꯄꯤꯈꯤꯕ ꯊꯥꯖꯕ! ꯒꯕꯔꯅꯔ ꯄꯤꯈꯤꯕ ꯊꯥꯖꯕ! ꯏꯕꯨꯙꯧ ꯊꯥꯡꯖꯤꯡ ꯈꯨꯕꯝ ꯀꯥꯕ! ꯏꯕꯨꯙꯧ ꯊꯥꯡꯖꯤꯡ ꯈꯨꯕꯝ ꯀꯥꯕ! ꯏꯕꯨꯙꯧ ꯀꯧꯕ꯭ꯔꯨ ꯈꯨꯕꯝ ꯀꯥꯕ! ꯏꯕꯨꯙꯧ ꯊꯥꯡꯖꯤꯡ ꯈꯨꯕꯝ ꯀꯥꯕ! ꯑꯁꯨꯝꯅ ꯑꯁꯨꯝꯕ ꯉꯁꯤꯒꯤ ꯈꯣꯡꯆꯠ ꯑꯁꯤꯒꯤ ꯅꯨꯡꯒꯤ ꯑꯣꯏꯕ ꯋꯥꯍꯟꯊꯣꯛ ꯊꯝꯕꯤꯔꯝꯕ ꯉꯝꯈꯩ ꯂꯩꯇꯅ ꯊꯥꯒꯠꯆꯔꯤ꯫ ꯃꯔꯛ ꯊꯠꯅ ꯉꯁꯤꯒꯤ ꯃꯤꯐꯝ ꯑꯁꯤꯗ ꯁꯔꯨꯛ ꯌꯥꯕꯤꯈꯤꯕ ꯃꯤꯡ ꯑꯣꯏꯅ ꯑꯃꯃꯝꯇꯪ ꯄꯟꯖꯗ꯭ꯔꯒꯁꯨ ꯃꯩꯔꯥ ꯄꯥꯏꯕꯤ ꯀ꯭ꯂꯕ, ꯁꯤꯚꯤꯜ ꯑꯣꯔꯒꯅꯥꯏꯖꯦꯁꯟ, ꯑꯗꯨꯒ ꯏ-ꯔꯤꯛꯁꯣꯒꯤ ꯏꯆꯤꯜ ꯏꯅꯥꯎꯁꯤꯡ, ꯈꯨꯟ ꯉꯥꯛꯄ ꯈꯨꯗꯤꯡꯃꯛ ꯄꯨꯜꯂꯒ ꯁꯨꯞꯆꯤꯟꯖꯔꯒ ꯀꯃꯤꯇꯤꯒꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯃꯈꯥ ꯇꯥꯕ ꯉꯁꯤꯒꯤ ꯋꯥꯔꯦꯞ ꯃꯤꯌꯥꯝꯅ ꯄꯨꯟꯅ ꯑꯩꯈꯣꯏ ꯃꯦꯃꯣꯔꯦꯟꯗꯝ ꯑꯃꯈꯛ ꯑꯩꯈꯣꯏꯅ ꯊꯝꯃꯤꯕ ꯔꯤꯖꯣꯂꯨꯁꯟ ꯑꯁꯤ ꯄꯥꯡꯊꯣꯛꯄꯤꯅꯕ ꯍꯥꯏꯗꯨꯅ ꯏꯀꯥꯏ ꯈꯨꯝꯅꯖꯔꯤꯕ ꯁꯂꯥꯏ ꯀꯟꯕ ꯂꯨꯞꯀꯤ ꯆꯤꯌꯔꯃꯦꯟ L Gopal ꯁꯤꯡꯍꯕꯨ ꯀꯧꯁꯤꯟꯖꯔꯤ꯫ ꯑꯗꯨꯒꯤ ꯃꯈꯥ ꯇꯥꯕ ꯃꯤꯌꯥꯝꯅ ꯁꯖꯦꯁꯟ ꯊꯝꯕꯤꯔꯒ ꯉꯁꯤ ꯃꯤꯐꯝ ꯑꯁꯤ ꯂꯣꯏꯁꯤꯟꯖꯒꯦ꯫ Thank you. Honourable MLA local, Moirang AC, DC ꯑꯃꯗꯤ ꯁꯦꯀ꯭ꯔꯦꯇꯔꯤꯗ ꯑꯩꯈꯣꯏ ꯄꯤꯁꯤꯟꯖꯒꯅꯤ꯫ ꯍꯥꯏꯔꯤꯕ ꯉꯁꯤꯒꯤ ꯈꯣꯡꯆꯠ ꯑꯁꯤꯗ ꯃꯈꯥ ꯇꯥꯕ ꯂꯥꯛꯄꯗꯁꯨ ꯁꯤꯟꯖꯔꯤꯕ ꯀꯃꯤꯇꯤꯒꯤ ꯃꯥꯏꯀꯩꯗ ꯃꯤꯌꯥꯝꯅ ꯁꯄꯣꯔꯠ ꯇꯧꯕꯤꯗꯨꯅ ꯈꯨꯕꯝꯂꯦꯟꯁꯦ ꯁꯤꯕꯨ ꯀꯟꯕ, ꯌꯦꯜꯍꯧꯃꯤꯒꯤ ꯃꯥꯏꯀꯩ ꯃꯔꯤ ꯉꯥꯛꯏꯕ ꯈꯨꯕꯝꯂꯦꯟꯁꯤꯡ ꯑꯁꯤꯕꯨꯁꯨ ꯃꯌꯥꯝ ꯄꯨꯟꯅ ꯍꯣꯠꯅꯃꯤꯟꯅꯗꯨꯅ ꯍꯥꯏꯔꯤꯕ ꯂꯤꯒꯦꯜꯂꯤ, ꯗꯦꯃꯣꯀ꯭ꯔꯦꯇꯤꯛ, ꯄꯤꯁꯐꯨꯜ ꯑꯣꯏꯅ ꯑꯩꯈꯣꯏꯅ ꯆꯠꯂꯤꯕ ꯈꯣꯡꯆꯠ ꯑꯁꯤ ꯃꯄꯨꯡ ꯐꯥꯅ ꯁꯔꯨꯛ ꯌꯥꯃꯤꯌꯨ꯫ ꯃꯄꯨꯡ ꯐꯥꯅ ꯃꯥꯏ ꯄꯥꯛꯅꯕ ꯍꯣꯠꯅꯕꯗ ꯃꯌꯥꯝꯅ ꯁꯄꯣꯔꯠ ꯇꯧꯕꯤꯌꯨ꯫ ꯉꯁꯤꯐꯥꯎ ꯆꯪꯁꯤꯜꯂꯛꯄ ꯈꯣꯡꯖꯪ ꯑꯁꯤꯗ ꯃꯤꯌꯥꯝꯅꯁꯨ ꯁꯄꯣꯔꯠ ꯇꯧꯕꯤꯔꯤ꯫ ꯃꯈꯥ ꯇꯥꯕꯁꯨ ꯌꯥꯎꯔꯤ꯫ ꯂꯩꯁꯜꯂꯀꯥꯟꯗ ꯑꯩꯈꯣꯏ ꯏꯄꯥ ꯏꯄꯨꯒꯤ ꯈꯨꯕꯝꯁꯤꯡꯁꯤ ꯆꯪꯕ ꯌꯥꯔꯣꯏ, ꯃꯁꯤꯗ ꯆꯪꯉꯛꯄ ꯈꯨꯗꯤꯡꯃꯛ ꯑꯐꯕ ꯑꯣꯏꯔꯣꯏ ꯍꯥꯏꯗꯅ ꯁꯤꯡꯅꯔꯛꯄꯁꯤ 3rd ꯃꯦ 2023ꯒꯤ ꯃꯃꯥꯡꯗꯒꯤꯅꯤ꯫ 2022ꯗ ꯊꯥꯡꯖꯤꯡꯗ ꯀꯅꯥꯒꯨꯝꯕ ꯑꯃꯠꯇ ꯊꯥꯡꯖꯤꯡꯒꯤ ꯑꯦꯔꯤꯌꯥꯗ ꯂꯩꯔꯤꯕ ꯀꯨꯀꯤ ꯆꯤꯞꯁꯤꯡꯒꯤ ꯑꯌꯥꯕ ꯌꯥꯎꯗ꯭ꯔꯒꯗꯤ ꯃꯗꯨ ꯀꯅꯥꯝꯇ ꯀꯥꯕ ꯌꯥꯔꯣꯏ ꯍꯥꯏꯗꯅ ꯁꯤꯡꯅꯔꯛꯈꯤꯕꯗꯨꯕꯨ ꯃꯥꯌꯣꯛꯅꯗꯅ CCPKꯅ ꯐꯦꯗꯔꯦꯁꯟ ꯍꯥꯎꯃꯤꯒ ꯂꯣꯏꯅꯅ ꯑꯩꯈꯣꯏ ꯊꯦꯡꯅꯈꯤꯕꯅꯤ꯫ ꯃꯇꯝꯗꯨꯗ ꯀꯔꯤꯒꯨꯝꯕ ꯑꯀꯛꯅꯕ ꯃꯇꯝ ꯑꯃꯒꯤ ꯃꯅꯨꯡꯗ ꯅꯈꯣꯏꯅ ꯍꯟꯗꯣꯛꯇꯕ ꯇꯥꯔꯒꯗꯤ ꯇꯝꯄꯥꯛꯇ ꯀꯅꯥꯒꯨꯝꯕ ꯀꯨꯀꯤ ꯑꯃꯠꯇ ꯀꯨꯝꯃꯛꯄ ꯌꯥꯔꯣꯏ ꯍꯥꯏꯗꯅ ꯊꯤꯡꯈꯤꯕꯗꯨ CCPKꯅꯤ꯫ ꯑꯗꯨꯗꯒꯤ ꯍꯧꯅ ꯑꯩꯈꯣꯏꯅ ꯈꯪꯉꯤ, ꯀꯨꯀꯤꯁꯤꯡꯅ ꯁꯨꯡꯁꯣꯏ ꯁꯣꯏꯗꯅ ꯑꯩꯈꯣꯏꯗ ꯂꯥꯟ ꯇꯥꯔꯛꯑꯅꯤ ꯍꯥꯏꯁꯦ ꯈꯪꯉꯤ꯫ ꯃꯔꯤ ꯃꯈꯣꯡ ꯁꯝꯅꯗꯕ ꯑꯦꯡꯒ꯭ꯂꯣ ꯀꯨꯀꯤ ꯋꯥꯔ ꯁꯦꯝꯖꯤꯟꯕ ꯋꯥꯔꯤ ꯂꯥꯛꯑꯦ꯫ ꯃꯅꯤꯄꯨꯔꯒꯤ ꯃꯐꯝ ꯈꯨꯗꯤꯡꯃꯛꯁꯤ ꯃꯈꯣꯏꯒꯤ ꯃꯐꯝꯅꯤ, ꯃꯈꯣꯏꯒꯤ ꯄꯨꯋꯥꯔꯤꯒ ꯁꯥꯒꯣꯟꯅꯔꯛꯄꯅꯤ꯫ ꯊꯥꯡꯖꯤꯡꯕꯨ ꯊꯥꯡꯇꯤꯡ ꯍꯥꯏꯕꯅꯤ, ꯂꯣꯛꯇꯥꯛꯄꯨ ꯇꯣꯉꯥꯟꯕ ꯃꯃꯤꯡ ꯑꯃ ꯊꯣꯟꯖꯤꯜꯂꯀꯥꯟꯗ ꯃꯈꯣꯏꯒꯤ ꯂꯣꯛꯇꯥꯛꯅꯤ꯫ ꯃꯅꯤꯄꯨꯔꯁꯦ ꯃꯈꯣꯏꯒꯤ ꯂꯝꯅꯤ꯫ ꯃꯤꯇꯩꯗꯤ ꯁꯩꯗꯥꯡꯉꯛꯄꯅꯤ꯫ ꯊꯥꯡꯖꯤꯡ, ꯏꯕꯨꯙꯧ ꯊꯥꯡꯖꯤꯡꯁꯦ ꯀꯨꯀꯤꯗꯒꯤ ꯃꯨꯜꯂꯒ ꯃꯣꯏꯔꯥꯡꯅ ꯂꯥꯠꯈꯤꯕꯅꯤ ꯍꯥꯏꯕ ꯌꯥꯝꯅ ꯍꯪꯒꯣꯏꯅꯤꯡꯉꯥꯏ ꯑꯣꯏꯔꯕ, ꯏꯀꯥꯏꯕ ꯈꯪꯗꯕ ꯑꯗꯨꯒꯨꯝꯂꯕ ꯀꯨꯀꯤ ꯃꯌꯥꯝꯁꯤꯡꯁꯤ ꯉꯁꯤ ꯑꯩꯈꯣꯏ ꯊꯦꯡꯅꯃꯤꯟꯅꯔꯤ꯫ ꯑꯗꯨꯕꯨ ꯊꯦꯡꯅꯕ ꯍꯥꯏꯕꯁꯦ ꯉꯁꯤꯒꯤ ꯈꯣꯡꯆꯠꯁꯦ ꯑꯆꯝꯕ ꯈꯣꯡꯆꯠ ꯅꯠꯇꯦ꯫ ꯉꯁꯤꯒꯤ ꯈꯣꯡꯆꯠꯁꯦ ꯃꯅꯤꯄꯨꯔ ꯊꯨꯒꯥꯏꯅꯕ ꯁꯤꯜꯂꯤꯕ ꯀꯨꯀꯤꯁꯤꯡꯒꯤ ꯃꯥꯌꯣꯛꯇ ꯆꯠꯄ ꯈꯣꯡꯆꯠꯅꯤ꯫ ꯑꯩꯈꯣꯏꯒꯤ ꯏꯃꯥ ꯏꯕꯦꯟꯁꯤꯡ, ꯑꯩꯈꯣꯏꯒꯤ ꯅꯍꯥꯔꯣꯜꯁꯤꯡ, ꯂꯝꯗꯝꯁꯤꯒꯤ ꯃꯤꯑꯣꯏ ꯈꯨꯗꯤꯡꯃꯛ ꯉꯁꯤ ꯑꯋꯥꯐꯝꯗ ꯇꯥꯔꯤ꯫ ꯀꯔꯤꯒꯤꯗꯃꯛꯇ ꯇꯥꯔꯤꯅꯣ? ꯑꯩꯈꯣꯏꯒꯤ ꯉꯝꯈꯩ ꯀꯥꯏꯕ ꯌꯥꯔꯣꯏ꯫ ꯑꯩꯈꯣꯏꯒꯤ ꯈꯨꯕꯝ ꯀꯟꯒꯗꯕꯅꯤ, ꯑꯩꯈꯣꯏꯒꯤ ꯂꯝ ꯀꯟꯒꯗꯕꯅꯤ꯫ ꯐꯣꯔꯦꯅꯔꯁꯤꯡꯅ ꯏꯔꯝꯗꯝꯁꯤ ꯃꯨꯟꯕ ꯌꯥꯔꯣꯏ ꯍꯥꯏꯕꯒꯤꯗꯃꯛꯇꯅꯤ ꯑꯩꯈꯣꯏꯅ ꯉꯁꯤꯐꯥꯎꯗ ꯑꯋꯥꯕ ꯑꯃꯗ ꯇꯥꯔꯤꯁꯦ꯫ ꯑꯩꯈꯣꯏꯅ ꯉꯁꯤ ꯊꯦꯡꯅꯔꯤꯁꯨ ꯑꯁꯤꯒꯤꯗꯃꯛꯇꯅꯤ꯫ ꯅꯣꯏꯒꯤ ꯁꯦꯄꯔꯦꯠ ꯑꯦꯗꯃꯤꯅꯤꯁꯇ꯭ꯔꯦꯁꯟ ꯌꯥꯔꯦ ꯍꯥꯏꯇꯥꯔꯒꯗꯤ ꯑꯗꯨ ꯀꯔꯤꯝꯇ ꯊꯦꯡꯅꯗ꯭ꯔꯁꯨ ꯌꯥꯔꯦ꯫ ꯏꯄꯥ ꯏꯄꯨꯅ ꯊꯝꯕꯤꯔꯝꯕ ꯑꯩꯈꯣꯏꯒꯤ ꯏꯔꯩꯄꯥꯛ, ꯑꯩꯈꯣꯏꯒꯤ ꯏꯔꯝꯗꯝ, ꯑꯩꯈꯣꯏꯒꯤ To His Excellency, the Governor of Manipur, Raj Bhavan, Imphal. Subject: Post-rally memorandum. Urgent demand for removal of unwanted structures at Thangjing and Koubru sacred sites and assurance pilgrimage rights. ꯑꯩꯈꯣꯏꯒꯤ ꯊꯥꯡꯖꯤꯡ ꯑꯃꯁꯨꯡ ꯀꯧꯕ꯭ꯔꯨꯒꯤ ꯂꯥꯏꯐꯝꯂꯦꯟꯁꯤꯡꯗ ꯂꯩꯔꯤꯕ ꯑꯟꯋꯥꯟꯇꯦꯗ ꯑꯣꯏꯔꯕ ꯏꯁꯇ꯭ꯔꯛꯆꯔꯗ ꯊꯨꯒꯥꯏꯔꯤꯕ, ꯑꯩꯈꯣꯏꯒꯤ ꯁꯛꯇꯝꯁꯤꯡ ꯊꯨꯒꯥꯏꯔꯤꯕ ꯃꯌꯥꯝꯁꯦ, ꯃꯁꯤꯒꯤ ꯃꯇꯥꯡꯗ ꯑꯃꯁꯨꯡ ꯉꯁꯥꯏꯒꯤ ꯑꯩꯈꯣꯏꯒꯤ ꯊꯝꯕꯤꯈꯤꯕ ꯑꯩꯈꯣꯏꯒꯤ ꯅꯤꯡꯖꯔꯤꯕ ꯀꯧꯕ꯭ꯔꯨ ꯑꯃꯁꯨꯡ ꯏꯕꯨꯙꯧ ꯊꯥꯡꯖꯤꯡꯕꯨ ꯅꯤꯡꯖꯔꯤꯕ ꯑꯩꯈꯣꯏ ꯈ꯭ꯋꯥꯏ ꯄꯨꯝꯅꯃꯛꯄꯨ ꯑꯩꯈꯣꯏꯒꯤ ꯃꯁꯤꯒꯤ ꯔꯥꯏꯠꯁꯤꯡ ꯉꯥꯛꯄꯤꯒꯅꯤ ꯍꯥꯏꯕꯒꯤ ꯋꯥꯐꯝꯒ ꯃꯔꯤ ꯂꯩꯅꯕ ꯑꯩꯈꯣꯏꯒꯤ ꯃꯦꯃꯣꯔꯦꯟꯗꯝꯅꯤ꯫ Your Excellency, with due respect, we submit this memorandum on behalf of the Committee on the Protection and the Preservation of the Historical Rights of Koubru and the Thangjing Hill Range, CPPKT. Following the peaceful public rally staged today, the 28th of December 2025, from Ibudhou Moirang Thangjing Laikon to Hemam Lilamani Ngangkhalampak Sports Complex, Moirang. The rally was jointly organized with several like-minded organizations and lobbies and was attended by a large numbers of concerned citizens. Its purpose was to highlight once again our rightful demand for. ꯑꯩꯈꯣꯏ ꯉꯁꯤꯁꯦ Committee on Protection, Preservation and Historical Rights of Koubru and Thangjing Hill Range ꯍꯥꯏꯔꯤꯕ CPPKT ꯍꯥꯏꯅ ꯈꯪꯅꯕꯁꯤꯅ ꯑꯣꯔꯒꯅꯥꯏꯖ ꯇꯧꯔꯒ ꯂꯥꯏꯛ ꯃꯥꯏꯟꯗꯦꯗ ꯑꯣꯏꯕ ꯋꯥꯈꯜ ꯃꯥꯟꯅꯕ ꯂꯨꯞ ꯃꯌꯥꯝ ꯑꯃꯅ ꯄꯨꯜꯂꯒ ꯉꯁꯤ ꯗꯤꯁꯦꯝꯕꯔꯒꯤ ꯇꯥꯡ 28, ꯁꯣꯛ 2025 ꯑꯁꯤꯗ ꯏꯕꯨꯙꯧ ꯊꯥꯡꯖꯤꯡ ꯃꯣꯏꯔꯥꯡꯒꯤ ꯂꯩꯀꯣꯜꯗꯒꯤ ꯍꯧꯖꯔꯒ ꯉꯥꯡꯈꯂꯄꯥꯛꯇ ꯂꯩꯔꯤꯕ ꯑꯩꯈꯣꯏꯒꯤ ꯍꯦꯃꯥꯝ ꯂꯤꯂꯃꯅꯤ ꯉꯥꯡꯈꯂꯄꯥꯛ ꯁ꯭ꯄꯣꯔꯠꯁ ꯀꯝꯄ꯭ꯂꯦꯛꯁ ꯐꯥꯎꯕꯒꯤ ꯑꯣꯏꯕ ꯌꯥꯝꯅ ꯄꯤꯁꯐꯨꯜ ꯑꯣꯏꯕ ꯔꯦꯂꯤ ꯑꯃ ꯆꯠꯈ꯭ꯔꯦ꯫ ꯍꯥꯏꯔꯤꯕ ꯔꯦꯂꯤꯁꯤꯗ ꯃꯤꯑꯣꯏ ꯃꯌꯥꯝ ꯑꯃꯅ ꯑꯩꯈꯣꯏꯒꯤ ꯁꯔꯨꯛ ꯌꯥꯃꯤꯟꯅꯔꯀꯥꯟꯗ ꯃꯈꯥꯒꯤ ꯗꯤꯃꯥꯟꯁꯤꯡ ꯑꯁꯤꯒꯤꯗꯃꯛꯇ ꯑꯩꯈꯣꯏ ꯆꯠꯆꯈꯤꯕꯅꯤ꯫ ꯑꯍꯥꯟꯕꯗ, number 1, immediate removal of Christian cross installed atop Ibudhou Thangjing Khubam land at Thangjing Ching. ꯑꯩꯈꯣꯏꯅ ꯊꯥꯡꯖꯤꯡ ꯆꯤꯡꯗ ꯏꯕꯨꯙꯧ ꯊꯥꯡꯖꯤꯡ ꯍꯦꯛ ꯂꯩꯔꯤꯕ ꯑꯩꯈꯣꯏ ꯈꯨꯕꯝ ꯂꯦꯟ ꯁꯤꯗꯩꯁꯤꯗ ꯌꯨꯡꯁꯤꯜꯂꯤꯕ ꯈ꯭ꯔꯤꯁꯇꯤꯌꯥꯟꯒꯤ ꯆꯔꯆꯁꯦ ꯈꯨꯗꯛꯇ ꯏꯃꯤꯗꯤꯌꯦꯠꯂꯤ ꯔꯤꯃꯨꯚ ꯇꯧꯕ꯫ ꯑꯗꯨꯒ ꯑꯅꯤꯁꯨꯕꯗ, reaffirmation of our traditional rights to propitiate Ibudhou Thangjing at Thangjing Khubam land and the Ibudhou Koubru at Koubru Khubam land during the month of Sajibu in accordance with the customary practice. ꯑꯩꯈꯣꯏ ꯍꯥꯟꯅꯗꯒꯤ ꯆꯠꯅꯔꯛꯄ ꯑꯩꯈꯣꯏ ꯆꯠꯅꯕꯤꯒꯤ ꯃꯇꯨꯡ ꯏꯟꯅ ꯁꯖꯤꯕꯨꯒꯤ ꯃꯇꯝꯗ ꯑꯩꯈꯣꯏꯅ ꯀꯧꯕ꯭ꯔꯨꯒꯤ ꯂꯥꯏꯐꯝ ꯂꯦꯟ ꯑꯃꯁꯨꯡ ꯑꯩꯈꯣꯏ ꯊꯥꯡꯖꯤꯡꯒꯤ ꯂꯥꯏꯐꯝ ꯂꯦꯟꯁꯤꯗ ꯑꯩꯈꯣꯏ ꯅꯤꯡꯖꯔꯤꯕ ꯑꯩꯈꯣꯏ ꯚꯛꯇ ꯃꯌꯥꯝ ꯑꯃꯅ ꯑꯩꯈꯣꯏꯒꯤ ꯂꯥꯏ ꯈꯨꯔꯨꯝꯖꯕꯒꯤ ꯃꯁꯤꯒꯤ ꯑꯩꯈꯣꯏꯒꯤ ꯇ꯭ꯔꯦꯗꯤꯁꯅꯦꯜ ꯑꯣꯏꯕ ꯑꯩꯈꯣꯏꯒꯤ ꯍꯦꯛ ꯃꯤꯍꯧꯔꯣꯟꯗꯒꯤ ꯍꯧꯅ ꯂꯥꯛꯑꯕ ꯑꯩꯈꯣꯏꯒꯤ ꯍꯛ ꯑꯁꯦ ꯃꯁꯤ ꯑꯩꯈꯣꯏꯒꯤ ꯃꯁꯤꯒꯤ ꯃꯇꯥꯡꯗ ꯑꯩꯈꯣꯏꯒꯤ ꯑꯃꯨꯛ ꯍꯟꯅ ꯑꯩꯈꯣꯏ ꯃꯁꯤ ꯉꯥꯛꯄꯤꯅꯕꯒꯤꯗꯃꯛꯇ ꯑꯩꯈꯣꯏꯒꯤ ꯍꯥꯏꯖꯕ ꯍꯥꯏꯕꯁꯤꯅꯤ꯫ Despite repeated memoranda, including the last one submitted on 16/12/2025,